रीमागा थानिनगसु एक्टिंग अरोइबी कापनारमी थानिनना रीमा दादादा इंजांग खता हाबिरोदना रीमा ममित कदु लाउथोअगा इ दा थानिन कयबा हो आई लव हाइरिबा हाइमा मसी पाखंसे याम ngam मचनुपीदा आई लव यू का हाइजिले इचनुपी ममानबिनी इचनुपी नते अइना नंग संजरिसे कुइरबने कानादे अखोय चलु होंबो लोइबगा इबानी होंगसे हाइमा हाइमा अइदा चचा होरगे हाइरगा नो इचनगी कादा चंगना इ इचनना रीमा हयेंदी हजिंपोने मरांग ग्यान मेन ताररोय हयेंग अदुम ओंपो लौबा लानी हाइबने अदुना सिगी फिरोन खैजे नंगना फम थाबा चतुइना मफम चाना हापिरमुको अइगी अयुक नुंदांग सेटनबदुदी अदुम उपु अमदा हापमुको मतंगदुदा पिंकी को लाअमी रीमा तपना पाइखतली पिंकी ना इचंदो याम उनिंगे एशु लुहोंगो मतम लेपलबनिना चंगोसु फत्रे हाय थवाय याम नुंगाइते एखोइसे लोइ काइना दौरेको हाइना कपंगांग तौरई पिंकीना रीमा मपी इरा चेलगा से इचन पहलकेको इचनना हेलो पिंकीना अमु हयेंदी नंगे हजिंपो पुरनिको हंचिना लुहोंबा इसिबे नुंगाइना पालुको एखोइ निंगोल ओइबिखैसे सुम लापनारनिको नंगनो बगाई अइना मोइरांग कयादा लापनारिनो नंगी लुहोंबगी फोटो थारउको अइ यावबो फंग्द्रि यावबुदी याम यावजनिंगबने दुबु इबानीसे फंगजिनबा अदुने अइगी लुहोंबदी नतैना नाव लाकदबनिको इचंदु सुट कपई अदुगा हाइरई अइ पुकनिंग याम नुसिरिजानिको याम हाइजिलकनुको अइ लुहोंबगा होंनिंद्रेको नोइ मैमसे थादोगा चनिंद्रे इबेमा नंगिदी nganta लाक्तोइनि खंगबा आइदी फजना केथरगा नंगी लुहोंबा चचेगे तौबने अइना हालेने तंजा अदुदा कविता प्रप चंगना अगा कारण फुरई कविताना अस सुचा याम येंनिंदेको हयेंदगी पामु मकादा चटलनिना हराउरिदो खंगे मखोय हराउ पोचै लोइसिनमिनारमी नुमित अदु हौखरे मथंगी नुमितनी पामहैबगी इमुंग पुंगलांग लांगलम्मी सुभाषना पामहै केकसिदी मी अमा सेनददी यारोय लमसे खितंग लापनिना अंगांग अमा फमनसे नत्रदी नुपी मयुम योगुदा लोइ कायरनी पामहैना होय बाय फनबा अदुम सिंक्रो असुमना हाइरई मखोय अहनकै हजिंपोट चटनख्रे पामहैना इचलदा कॉल तौरमी इचन रिंग अमुक अनिरक चटपगा पाइखलाई हेलो दादा पामहैना थोय अहनकै चखरबने अदो होरे लेसाबिगी चानबदी KFC दो अदु थिलक्तोइनिको हौजिती हापदो फजररोय अहनखैगे अचापोट यावबनिना होय दादा अदो अहनखै ला अमाले थमगेको कविताना वाव इमानबिसे ngasiदी yengbagi penba naide फजयेमे ऐसु लुहोंनिंगेको नंग उबदा हाइना लंगनारई राधेगा सोनीगा चंगना अगा इचंदा पोट पीरी इचन से सिदा लो यावरबनी इचनना इतोमचा सोनी जे अहिंगे अलमुको असुयामना थेंग लाई कैगिनो असुमना हाइजिंग पोट की पोचै कबो खैरोक येनबा खोटपा लोइख्रे अहन खैसु मयुमदा हनाख्रे पामहैबगी मचे मंदोन मोय खरा इचनबु येंगबा अवाट अपा हंगबा चंगलकली नुपी अमना अखोय मौसे याम फजैबो पामहैबगी मदोम चाना अमु इचन कई अवाट अपा लेरी ननिंग थुंगदबा हायुको इदोमचा यानिए फिरोसु लोइ पामे असुमना वारी सानरबा मतुंगदा नुपा मयुंगी मी मखैसु हनख्रे नुमिदांगी मतमनी इचनगी ममानबीखै हैजाबगी थौरम केक कक्पगा तौरमी तंजा अदुदा रीमा इमुंगदा चालौबा चंगई थानिन्ना मी लेतबा तंजा लौदुना मखुत्तु ताप लाउना फाय रीमाना इमा थानिन्ना कइनो नुसिबी तामो हायो आई इमा नतेको अस दा थानिन खुथादो मीना उरगा फजदेबा अदुदी अइना हाइबदो याबा नत्रा नंगने यादुदी अयुम थादोगा चखिनी अइ नंगबु याम नुसिये रीमा
ꯍꯣꯏꯑꯕ ꯑꯌꯥꯔꯤꯕ ꯅꯪꯅ ꯍꯥꯏꯕ ꯍꯣ ꯅꯨꯡꯁꯤꯕ ꯍꯥꯏꯔꯒ ꯏꯀꯥꯏꯅ ꯆꯦꯟꯊꯣꯛꯈꯤ ꯇꯟꯖꯥ ꯑꯗꯨꯗ ꯊꯕꯥꯅ ꯏꯕꯨꯡꯉꯣ ꯊꯥꯅꯤꯟ ꯅꯣꯏ ꯃꯦꯗꯥꯝ ꯔꯣꯁ ꯂꯥꯛꯏꯅꯦ ꯊꯥꯅꯤꯟ ꯃꯤꯍꯨꯟꯒ ꯁꯨꯗ꯭ꯔꯦ ꯑꯗꯨꯕꯨ ꯊꯣꯛꯂꯛꯑꯒ ꯃꯣꯏꯒꯤ ꯃꯦꯗꯥꯝ ꯔꯣꯁꯄꯨ ꯍꯔꯥꯎ ꯍꯔꯥꯎ ꯋꯦꯜꯀꯝ ꯇꯧꯏ ꯔꯣꯁꯅ ꯏꯆꯟꯗ ꯁꯅꯥꯒꯤ ꯈꯨꯖꯤ ꯑꯃ ꯄꯤꯔꯤ ꯏꯆꯟ ꯍꯦꯄꯤ ꯃꯦꯔꯤꯠ ꯂꯥꯏꯐ ꯊꯦꯡꯛ ꯌꯨ ꯏꯅꯝꯃ ꯃꯈꯣꯏꯒꯤ ꯁꯣꯐꯥ ꯀꯥꯗꯨꯗ ꯐꯝꯍꯜꯂꯤ ꯊꯥꯅꯤꯟꯒ ꯔꯣꯁꯀ ꯐꯝꯃꯤ ꯔꯣꯁꯅ ꯊꯥꯅꯤꯟ ꯅꯪ ꯂꯨꯍꯣꯡꯕꯒꯤ ꯊꯕꯛ ꯆꯤꯟꯕꯒꯤ ꯂꯥꯛꯇꯕ ꯑꯣꯏꯔꯝꯕꯁꯨ ꯌꯥꯏ ꯑꯗꯣ ꯑꯩꯒꯤ ꯑꯅꯤꯡꯕ ꯑꯄꯥꯝꯕꯗ ꯅꯪꯅ ꯌꯥꯗꯕꯁꯦ ꯑꯩ ꯈꯔ ꯅꯨꯡꯉꯥꯏꯇꯦ ꯇꯟꯖꯥ ꯑꯗꯨꯗ ꯔꯤꯃꯥꯅ ꯆꯪꯂꯛꯇꯨꯅ ꯆꯥꯅ ꯊꯛꯅꯕ ꯃꯌꯥꯝ ꯄꯨꯔꯒ ꯄꯤꯔꯝꯃꯒ ꯊꯣꯛꯈ꯭ꯔꯤ ꯊꯥꯅꯤꯟꯅ ꯃꯦꯗꯥꯝ ꯑꯩ ꯂꯨꯍꯣꯡꯕ ꯂꯣꯏꯕꯒ ꯂꯥꯛꯅꯕ ꯇꯧꯖꯒꯦ ꯋꯥꯔꯤ ꯁꯥꯟꯅꯕ ꯌꯥꯕ ꯁꯥꯟꯅꯔꯒ ꯔꯣꯁꯁꯨ ꯃꯌꯨꯝꯗ ꯍꯟꯈ꯭ꯔꯦ ꯅꯨꯃꯤꯠ ꯑꯗꯨ ꯃꯔꯥꯡ ꯃꯔꯥꯡ ꯂꯣꯏꯁꯤꯟꯈ꯭ꯔꯦ ꯃꯇꯝ ꯀꯌꯥꯗꯒꯤ ꯋꯥꯅ ꯉꯥꯏꯖꯔꯛꯄ ꯅꯤꯡꯉꯣꯜ ꯑꯣꯏꯕꯤ ꯀꯌꯥꯅ ꯂꯥꯛꯂꯦ ꯉꯁꯤꯗꯤ ꯄꯥꯝꯃꯨꯕ ꯃꯍꯥꯛꯀꯤ ꯉꯛꯁꯝꯗ ꯀꯨꯟꯗꯣ ꯄꯔꯦꯡ ꯍꯨꯛꯆꯕ ꯅꯨꯃꯤꯠ ꯏꯆꯟ ꯀꯨꯟꯗꯣ ꯂꯦꯡꯅꯕ ꯀꯟꯅ ꯀꯦꯔꯤ ꯋꯥꯡꯈꯩ ꯐꯤ ꯌꯦꯂꯣ ꯋꯥꯏꯠꯅ ꯕꯣꯔꯗꯔ ꯂꯩꯔꯣꯡ ꯁꯥꯠꯄꯤ ꯌꯦꯂꯣ ꯃꯆꯨꯒꯤ ꯕ꯭ꯂꯥꯎꯁ ꯈ꯭ꯋꯥꯡꯗ ꯊꯝꯕꯥꯜ ꯂꯩꯈꯣꯛꯀꯤ ꯃꯄꯥꯟ ꯅꯥꯏꯕꯤ ꯅꯥꯞꯄꯗ ꯅꯥꯆꯣꯝ ꯑꯗꯨꯛꯀꯤ ꯃꯇꯤꯛ ꯐꯖꯔꯦ ꯌꯦꯡꯕꯗ ꯄꯦꯟꯕ ꯅꯥꯏꯗꯔꯦ ꯏꯆꯟ ꯄꯥꯝꯃꯨ ꯉꯛꯁꯝꯗ ꯍꯨꯛꯅꯕ ꯂꯦꯡꯕ ꯍꯧꯈꯔꯦ ꯐꯣꯇꯣ ꯀꯦꯃꯦꯔꯥ ꯅꯝꯕ ꯃꯤꯈꯩꯁꯨ ꯐꯣꯇꯣ ꯄꯪꯀꯥꯞꯇ ꯀꯥꯞꯄꯤ ꯁꯣꯝꯗꯁꯨ ꯄꯥꯝꯍꯩꯕ ꯆꯥꯛ ꯏꯁꯤꯡ ꯆꯥꯕ ꯂꯣꯏꯔꯗꯨꯅ ꯕꯣꯔ ꯖꯇꯥ ꯇꯧꯕ ꯍꯧꯈ꯭ꯔꯦ ꯏꯆꯟ ꯀꯨꯟꯗꯣ ꯂꯦꯡꯕ ꯂꯣꯏꯔꯗꯨꯅ ꯅꯤꯡꯉꯣꯜ ꯑꯣꯏꯕꯤ ꯃꯍꯥꯛꯀꯤ ꯃꯃꯥ ꯃꯄꯥ ꯑꯅꯤꯗ ꯀꯦꯕ ꯑꯣꯏꯅꯖꯕ ꯁꯥꯒꯩ ꯅꯥꯇꯩ ꯊꯥꯗꯣꯛꯇꯨꯅ ꯆꯠꯄ ꯅꯨꯃꯤꯠꯅꯤ ꯃꯄꯨꯛꯅꯤꯡꯗ ꯑꯔꯣꯏꯕꯤꯗ ꯅꯨꯡꯁꯤꯔꯛꯏ ꯏꯆꯜ ꯃꯃꯥ ꯃꯄꯥ ꯑꯅꯤꯒꯤ ꯃꯌꯥꯏꯗ ꯐꯝꯃꯒ ꯆꯥꯛ ꯆꯥꯕ ꯍꯧꯔꯦ ꯃꯄꯥ ꯒꯣꯄꯥꯜꯅ ꯏꯄꯥꯒꯤ ꯏꯕꯦꯝꯃ ꯏꯄꯥꯅ ꯏꯜꯂꯤꯕ ꯆꯥꯛ ꯆꯥꯛꯈꯨꯝꯁꯦ ꯅꯪꯕꯨ ꯊꯧꯅꯥ ꯍꯥꯞꯄꯤꯕꯅꯤꯀꯣ ꯍꯥꯏꯔꯒ ꯆꯥꯛ ꯑꯃꯨꯛ ꯏꯟꯕꯤꯔꯤ ꯃꯇꯧ ꯑꯁꯨꯝ ꯇꯧꯅ ꯆꯥꯛ ꯆꯥꯕ ꯂꯣꯏꯔꯗꯨꯅ ꯀꯩꯅꯥꯁꯨ ꯄꯣꯠꯂꯣꯏ ꯁꯦꯠꯄ ꯍꯧꯈ꯭ꯔꯦ ꯔꯤꯃꯥ ꯀꯕꯤꯇꯥ ꯖꯥꯟꯇꯤ ꯄ꯭ꯔꯦꯃꯤꯇꯥ ꯃꯣꯏ ꯂꯩꯀꯥꯏꯒꯤ ꯂꯩꯁꯥꯕꯤ ꯃꯌꯥꯝꯁꯨ ꯂꯨꯍꯣꯡꯕ ꯌꯥꯎꯕ ꯂꯥꯛꯏ ꯀꯩꯅꯥ ꯊꯣꯛꯑꯝꯗꯥꯏꯒꯤ ꯐꯣꯇꯣ ꯃꯊꯪ ꯃꯊꯪ ꯀꯥꯞꯅꯔꯦ ꯊꯥꯅꯤꯟꯁꯨ ꯔꯤꯃꯥꯒ ꯅꯥꯀꯟꯗ ꯐꯝꯃꯤꯟꯅꯔꯒ ꯐꯣꯇꯣ ꯀꯥꯞꯃꯤꯟꯅꯔꯦ ꯀꯩꯅꯥꯁꯨ ꯊꯣꯛꯈ꯭ꯔꯦ ꯃꯊꯪ ꯃꯊꯪ ꯀꯨꯟꯗꯣ ꯍꯨꯛꯄ ꯀꯥꯡꯁꯨꯕꯤ ꯏꯟꯅꯕ ꯀ꯭ꯋꯥ ꯂꯥꯟꯅꯕ ꯂꯣꯏꯈ꯭ꯔꯦ ꯏꯆꯟ ꯃꯄꯥꯝ ꯂꯝꯗꯝ ꯊꯥꯗꯣꯛꯑꯝꯗꯥꯏ ꯃꯇꯝ ꯌꯧꯔꯛꯑꯦ ꯃꯃꯥ ꯃꯄꯥ ꯑꯅꯤꯗ ꯈꯣꯏꯔꯝꯗꯨꯅ ꯍꯤꯛꯅ ꯍꯤꯛꯅ ꯀꯞꯄꯤ ꯃꯕꯨꯡ ꯑꯃꯨꯛ ꯈꯣꯏꯔꯝꯗꯨꯅ ꯀꯞꯄꯤ ꯃꯈꯣꯏꯒꯤ ꯃꯇꯧꯗꯨ ꯎꯕꯗ ꯃꯃꯥꯟꯅꯕꯤꯈꯩꯁꯨ ꯂꯣꯏꯅ ꯀꯞꯄꯦ ꯊꯕꯥꯅ ꯏꯃꯥꯒꯤ ꯏꯕꯦꯝꯃ ꯁꯦꯡꯒꯥꯎꯁꯦ ꯄꯥꯏꯁꯤꯜꯂꯨ ꯍꯥꯏꯔꯒ ꯏꯆꯟꯒꯤ ꯃꯈꯨꯠꯇꯨ ꯃꯅꯝ ꯅꯝꯕꯤꯔꯒ ꯃꯌꯥꯅ ꯆꯤꯛꯄꯤ ꯂꯨꯄꯥ ꯆꯞꯄꯤ ꯑꯃ ꯄꯤꯔꯗꯨꯅ ꯁꯦ ꯁꯣꯝꯗ ꯂꯪꯁꯤꯜꯂꯝꯃꯨ ꯅꯪ ꯇꯨꯡꯂꯣꯝꯗ ꯌꯦꯡꯂꯛꯀꯅꯨꯀꯣ ꯏꯃꯥꯅ ꯕꯣꯔ ꯄꯤꯔꯤꯁꯤꯅꯤ ꯅꯨꯡꯉꯥꯏꯅ ꯄꯥꯜꯂꯨꯀꯣ ꯅꯀꯣꯛ ꯐꯥꯎ ꯆꯤꯛꯅꯨꯀꯣ ꯃꯃꯥꯁꯨ ꯀꯞꯄꯒ ꯂꯩꯍꯧꯔꯦ ꯉꯥꯏꯍꯥꯛꯀꯤ ꯃꯇꯨꯡ ꯅꯨꯄꯥ ꯃꯌꯨꯝ ꯌꯧꯔꯦ ꯀꯩꯅꯥꯕꯨ ꯃꯅꯦꯝ ꯑꯍꯨꯝꯅ ꯑꯣꯛꯄꯤꯗꯨꯅ ꯀꯥꯗ ꯄꯨꯁꯤꯟꯕꯤꯗꯨꯅ ꯂꯥꯏꯅꯤꯡꯊꯧ ꯁꯅꯥꯃꯍꯤ ꯈꯣꯏꯔꯝꯖꯕ ꯂꯣꯏꯔꯒ ꯃꯐꯤ ꯃꯔꯣꯡ ꯍꯣꯡꯗꯣꯛꯑꯒ ꯃꯌꯨꯝꯒꯤ ꯃꯤꯈꯩꯅ ꯆꯠꯂꯝꯗꯥꯏꯗ ꯗꯥꯟ ꯄꯤꯕ ꯍꯧꯔꯛꯏ ꯃꯕꯨꯡ ꯃꯄꯥ ꯂꯣꯏꯅ ꯗꯥꯟ ꯄꯤꯔꯝꯗꯨꯅ ꯆꯠꯅꯈ꯭ꯔꯦ ꯔꯤꯃꯥꯅ ꯏꯇꯥ ꯅꯨꯡꯁꯤꯕꯤ ꯅꯨꯡꯉꯥꯏꯅ ꯄꯥꯜꯂꯨꯀꯣ ꯍꯌꯦꯡ ꯉꯟꯇꯥ ꯂꯥꯛꯀꯦ ꯍꯥꯏꯔꯒ ꯏꯆꯟꯕꯨ ꯀꯣꯜꯂꯒ ꯍꯤꯛ ꯍꯤꯛ ꯂꯥꯎꯅ ꯀꯞꯄꯤ ꯑꯗꯨꯒ ꯆꯠꯈ꯭ꯔꯦ ꯃꯧ ꯑꯅꯧꯕꯤ ꯑꯃ ꯑꯣꯏꯕꯒꯤ ꯆꯥꯏꯔꯤ ꯈꯣꯠꯂꯤ ꯃꯌꯥꯝ ꯑꯗꯨ ꯂꯣꯏꯁꯤꯜꯂꯒ ꯆꯥꯛ ꯆꯥꯅꯕ ꯇꯧꯔꯤ ꯃꯦꯝꯃꯅ ꯄꯥꯝꯍꯩꯕ ꯆꯥꯛ ꯆꯥꯔꯨ ꯂꯥꯛꯑꯣꯅꯦ ꯅꯪꯕꯣ ꯅꯪ ꯆꯥꯕ ꯂꯣꯏꯕꯒ ꯏꯆꯜꯁꯦ ꯆꯥꯗꯣꯏꯅꯦ ꯏꯃꯧꯁꯦ ꯋꯥꯕꯅ ꯂꯣꯏꯔꯝꯃꯅꯤ ꯑꯩꯒ ꯄꯨꯂꯞ ꯆꯥꯃꯤꯟꯅꯔꯒꯦ ꯏꯃꯥ ꯌꯥꯗꯦ ꯌꯥꯗꯦ ꯅꯪꯅ ꯆꯥꯔꯝꯕꯗꯣ ꯑꯗꯨꯗ ꯄꯤꯖꯗꯣꯏꯅꯤ ꯌꯥꯔꯦ ꯌꯥꯔꯦ ꯅꯣꯏ ꯊꯥꯏꯅꯒꯤ ꯆꯠꯅꯕꯤꯗꯣ ꯇꯣ ꯍꯥꯏꯔꯒ ꯅꯝꯗꯅ ꯆꯥꯛꯇꯨ ꯄꯨꯂꯞ ꯆꯥꯃꯤꯟꯅꯈ꯭ꯔꯦ ꯏꯆꯟ ꯊꯕꯛ ꯏꯪꯈꯥꯡ ꯂꯣꯏꯔꯗꯨꯅ ꯇꯨꯝꯕ ꯆꯪꯂꯛꯏ ꯃꯥꯒꯤ ꯃꯦꯀꯞ ꯇꯧꯔꯨꯕ ꯃꯌꯥꯝꯗꯨ ꯐ꯭ꯔꯦꯁ ꯑꯣꯏꯊꯣꯛꯎꯔꯦ ꯄꯥꯝꯍꯩꯕꯗꯤ ꯐꯖꯅ ꯐꯝꯃꯒ ꯃꯈꯨꯠꯇ ꯀꯔꯤꯒꯨꯝꯕ ꯄꯣꯠꯁꯛ ꯑꯃ ꯄꯥꯏꯔꯒ ꯂꯩꯔꯝꯃꯤ ꯏꯆꯟꯅ ꯗꯗꯥ ꯀꯩꯗꯧꯔꯒꯦ ꯑꯗꯨ ꯌꯥꯝ ꯃꯨꯟꯅ ꯌꯦꯡꯂꯤꯗꯦ ꯊꯣꯏ ꯅꯪꯁꯦ ꯉꯁꯤꯗꯤ ꯏꯅꯥꯛꯇ ꯂꯩꯔꯦꯀꯣ ꯗꯗꯥ ꯌꯥꯝ ꯍꯔꯥꯎꯋꯦ ꯗꯗꯥꯅ ꯅꯪꯒꯤ ꯒꯤꯐ ꯑꯃ ꯂꯩꯕꯅꯦ ꯃꯤꯠ ꯎꯏꯁꯤꯜꯂꯣ ꯏꯆꯜꯁꯨ ꯃꯃꯤꯠꯇꯨ ꯎꯏꯁꯤꯜꯂꯤ ꯏꯆꯜꯒꯤ ꯉꯛꯁꯝꯗ ꯁꯅꯥꯒꯤ ꯅꯦꯛꯀ꯭ꯂꯦꯁ ꯐꯖꯕ ꯑꯃ ꯁꯤꯕꯤꯔꯝꯃꯤ ꯑꯗꯨꯒ ꯍꯥꯏꯔꯛꯏ ꯌꯥꯔꯦ ꯃꯤꯠ ꯄꯥꯡꯉꯣ ꯑꯁ ꯗꯗꯥ ꯌꯥꯝ ꯐꯖꯩꯌꯦ ꯁꯤꯗꯤ ꯑꯗꯣ ꯀꯣꯟꯅ ꯆꯥꯛꯀꯧꯕꯗ ꯐꯖꯅ ꯁꯤꯔꯒꯦ ꯑꯝꯇ ꯂꯧꯊꯣꯛꯄꯤꯔꯛꯑꯣ ꯁꯦ ꯑꯩ ꯂꯨꯝꯕꯅ ꯌꯥꯗ꯭ꯔꯦꯕ ꯄꯥꯝꯍꯩꯕꯅ ꯏꯆꯟꯒꯤ ꯁꯤꯔꯤꯕ ꯁꯅꯥ ꯂꯤꯛ ꯀꯣꯟ ꯃꯌꯥꯝ ꯑꯗꯨ ꯂꯧꯊꯣꯛꯄꯤꯗꯨꯅ ꯏꯆꯟꯕꯨ ꯇꯞꯅ ꯄꯥꯡꯈꯠꯄꯤꯗꯨꯅ
ꯐꯃꯨꯡꯗ ꯊꯥꯡꯒꯠꯄꯤ꯫ ꯏꯆꯟꯗꯤ ꯃꯃꯤꯠꯀꯗꯨ ꯆꯦꯖꯦꯠ ꯎꯏꯁꯤꯟꯖꯩ꯫ ꯃꯇꯧꯗꯨ ꯎꯕꯗ ꯄꯥꯝꯍꯩꯕꯅ ꯌꯥꯝ ꯅꯨꯡꯁꯤꯅ ꯃꯈꯜꯖꯥꯏ ꯑꯅꯤꯗꯨꯗ ꯆꯨꯞꯄꯤ꯫ ꯏꯆꯟ ꯏꯀꯥꯏꯃꯟꯗꯅ ꯄꯥꯝꯍꯩꯕꯕꯨ ꯃꯊꯥꯅꯨꯡꯗ ꯆꯦꯠꯅ ꯀꯣꯟꯁꯤꯜꯂꯤ꯫ ꯏꯆꯟꯅ "ꯗꯗꯥ, ꯕꯣꯔ ꯀꯩꯅꯥ ꯑꯅꯤꯗꯨ ꯅꯨꯡꯁꯤꯂꯤ ꯄꯨꯟꯅ ꯊꯃꯣꯏ ꯑꯅꯤ ꯑꯃꯠꯇ ꯑꯣꯏꯈ꯭ꯔꯦ꯫ ꯑꯌꯨꯛ ꯑꯉꯟꯕꯅꯤ꯫ ꯏꯆꯟ ꯉꯟꯇꯥ ꯍꯧꯒꯠꯇꯨꯅ ꯃꯧ ꯑꯃꯒꯤ ꯇꯧꯐꯝ ꯊꯣꯛꯄ ꯃꯊꯧ ꯇꯧꯔꯗꯨꯅ ꯍꯩꯔꯥꯡ ꯂꯩꯔꯥꯡꯅ ꯃꯈꯜ ꯁꯨꯅ ꯌꯥꯎꯔꯕ ꯂꯥꯏꯒꯤ ꯊꯥꯎꯃꯩ ꯊꯥꯜꯂꯤ꯫ ꯂꯣꯏꯔꯗꯨꯅ ꯆꯥ ꯂꯣꯜꯂꯤ꯫ ꯃꯅꯦꯝ ꯏꯕꯦꯝꯃ ꯃꯦꯃꯅ "ꯍꯩꯃꯥ, ꯏꯃꯧꯁꯦ ꯑꯣꯟꯊꯣꯛ ꯉꯟꯅ ꯍꯧꯒꯠꯂꯦꯗꯅ꯫ ꯍꯩ, ꯌꯥꯝ ꯉꯟꯅ ꯍꯧꯒꯠꯀꯅꯨ, ꯅꯀꯣꯛ ꯆꯤꯛꯅꯤꯀꯣ꯫ ꯏꯃꯥ, ꯆꯥꯁꯦ ꯕꯕꯥꯒꯤ ꯀꯥꯗ ꯊꯛꯇꯣꯏꯔꯥ? ꯀꯔꯥꯏ, ꯏꯃꯥꯗ ꯄꯤꯔꯣ, ꯏꯃꯥ ꯄꯨꯔꯒꯦ꯫ ꯄꯥꯝꯍꯩꯗꯣ ꯑꯝꯇ ꯍꯧꯗꯣꯛꯎꯁꯣ꯫ ꯏꯆꯟ ꯆꯥ ꯄꯨꯔꯒ ꯃꯊꯛꯇ ꯀꯥꯔꯛꯏ꯫ ꯏꯆꯟꯅ "ꯗꯗꯥ, ꯁꯦ ꯍꯧꯒꯠꯂꯣ" ꯍꯥꯏꯅ ꯃꯁꯥꯗ ꯅꯣꯝꯃ ꯅꯣꯝꯃꯒ ꯍꯧꯗꯣꯛꯏ꯫ ꯈꯪꯍꯧꯗꯅ ꯄꯥꯝꯍꯩꯕꯅ ꯏꯆꯟꯕꯨ ꯇꯥꯞ ꯂꯥꯎꯅ ꯆꯤꯡꯁꯤꯜꯂꯒ ꯀꯣꯟꯁꯤꯜꯂꯤ꯫ ꯏꯆꯟꯅ "ꯗꯗꯥ, ꯊꯥꯗꯣꯛꯁꯦ, ꯑꯩ ꯏꯔꯨꯖꯔꯕꯅꯦꯕ꯫ ꯑꯁ, ꯑꯩꯒꯁꯦ ꯂꯣꯏ ꯃꯥꯡꯊꯣꯛꯄꯤꯔꯦꯁꯦ, ꯊꯥꯗꯣꯛꯑꯣꯕ꯫ ꯄꯥꯝꯍꯩꯅ "ꯗꯗꯥꯒꯤ ꯊꯣꯏ, ꯗꯗꯥ ꯅꯪ ꯌꯥꯝ ꯅꯨꯡꯁꯤꯌꯦ, ꯁꯨꯡꯊꯥ ꯍꯦꯛ ꯊꯥꯗꯣꯛꯅꯤꯡꯗꯦ"꯫ ꯁꯣꯝꯗꯅ ꯊꯕꯥ ꯎꯪꯂꯒ ꯐꯝꯃꯤ꯫ ꯔꯤꯃꯥꯅ "ꯏꯃꯥ, ꯀꯩꯗꯧꯔꯒꯦ ꯃꯪꯂꯤꯗꯤ? ꯑꯩꯁꯨ ꯉꯁꯤꯗꯤ ꯑꯩꯈꯣꯏ ꯕꯕꯥꯅ ꯂꯧꯕ ꯂꯥꯛꯑꯒꯦ ꯍꯥꯏꯔꯛꯑꯦ꯫ MUꯒꯤꯅꯦ ꯑꯦꯛꯖꯥꯝꯒꯤ ꯔꯨꯇꯤꯟ ꯊꯣꯛꯑꯦ ꯍꯥꯏꯔꯛꯑꯦ"꯫ ꯊꯕꯥꯅ "ꯏꯃꯥꯗꯤ ꯅꯪꯁꯦ ꯆꯥꯛꯀꯧꯕꯕꯨ ꯂꯩꯍꯟꯅꯤꯡꯕꯅꯤ꯫ ꯐꯔꯦ, ꯆꯥꯛꯀꯧꯕꯗ ꯉꯟꯇꯥ ꯍꯦꯛ ꯂꯥꯛꯎ꯫ ꯑꯩꯈꯣꯏ ꯏꯆꯟꯁꯨ ꯄꯔꯤꯈ꯭ꯌꯥ ꯊꯥꯗꯣꯏ ꯑꯣꯏꯔꯝꯅꯤ꯫ ꯄꯔꯤꯈ꯭ꯌꯥꯁꯤꯗ ꯂꯣꯏꯔꯒ ꯂꯨꯍꯣꯡꯉꯝꯕꯁꯨ ꯐꯒꯗꯕꯅꯤ꯫ ꯏꯃꯥꯒꯤ ꯏꯕꯦꯝꯃ, ꯏꯃꯥꯗꯤ ꯏꯆꯤꯛ ꯆꯤꯛꯑꯦꯗꯀꯣ" ꯍꯥꯏꯔꯒ ꯁꯨꯠ ꯁꯨꯠ ꯀꯞꯄꯛꯏ꯫